ꯍꯧꯈꯤꯕ ꯅꯨꯃꯤꯠ ꯈꯔꯅꯤ ꯑꯁꯤꯗ ꯁ꯭ꯇꯦꯠ ꯑꯁꯤꯒꯤ ꯃꯤꯌꯥꯝꯅ ꯄꯦꯟꯅꯗꯕꯗꯒꯤ MLA ꯃꯤꯅꯤꯁꯇꯔ ꯈꯔꯒꯤ ꯌꯨꯝꯗ ꯆꯪꯗꯨꯅ ꯑꯃꯥꯡ ꯑꯇꯥ ꯊꯣꯛꯍꯟꯕ ꯃꯩ ꯊꯥꯕꯅꯆꯤꯡꯕ ꯊꯧꯗꯣꯛꯁꯤꯡ ꯌꯥꯎꯔꯛꯄꯗꯒꯤ MLA ꯈꯔꯗꯤ ꯐꯝ ꯊꯥꯗꯣꯛꯂꯒꯅꯤ ꯍꯥꯏꯅ ꯐꯣꯡꯗꯣꯛꯈꯤꯕ ꯊꯦꯡꯅꯈ꯭ꯔꯦ꯫ MLAꯁꯤꯡ ꯑꯗꯨꯒꯤ ꯀꯦꯟꯗ꯭ꯔꯒꯤ ꯃꯤꯌꯥꯝꯅ ꯅꯠꯇ꯭ꯔꯒ ꯃꯤꯑꯣꯏ ꯈꯔꯅ ꯐꯝ ꯊꯥꯗꯣꯛꯄ ꯃꯇꯝ ꯆꯥꯗ꯭ꯔꯤ ꯐꯝ ꯊꯥꯗꯣꯛꯄ ꯌꯥꯔꯣꯏ ꯄꯨꯟꯅ ꯐꯝ ꯊꯥꯗꯣꯛꯀꯅꯤ ꯍꯥꯏꯔꯕꯗꯤ ꯑꯩꯈꯣꯏ ꯀꯦꯟꯗ꯭ꯔꯒꯤ MLAꯅ ꯏꯍꯥꯟ ꯍꯥꯟꯅ ꯐꯝ ꯊꯥꯗꯣꯛꯍꯟꯒꯅꯤ ꯍꯥꯏꯕꯅꯆꯤꯡꯕ ꯐꯣꯡꯗꯣꯛꯅꯕꯁꯨ ꯊꯦꯡꯅꯔꯦ꯫ ꯑꯣꯄꯣꯖꯤꯁꯟꯒꯤ ꯃꯥꯏꯀꯩꯗꯒꯤꯁꯨ ꯄꯨꯟꯅ ꯄ꯭ꯔꯥꯏꯝ ꯃꯤꯅꯤꯁꯇꯔ ꯎꯅꯁꯤ ꯌꯥꯔꯛꯇ꯭ꯔꯕꯗꯤ ꯄꯨꯟꯅ ꯐꯝ ꯊꯥꯗꯣꯛꯂꯕꯁꯨ ꯊꯥꯗꯣꯛꯁꯤ ꯍꯥꯏꯅ ꯃꯤꯗꯤꯌꯥꯗ ꯐꯣꯡꯂꯦ꯫ ꯅꯥꯀꯜ ꯑꯃꯔꯣꯝꯗ ꯆꯤꯐ ꯃꯤꯅꯤꯁꯇꯔꯒꯤ ꯁꯦꯀ꯭ꯔꯦꯇꯔꯤꯌꯦꯠꯇ ꯄꯥꯡꯊꯣꯛꯄ MLA ꯃꯤꯅꯤꯁꯇꯔ ꯈꯔꯒꯤ ꯑꯄꯨꯟꯕ ꯃꯤꯐꯝꯗ ꯁꯦꯟꯇꯔꯗ ꯇꯣꯉꯥꯟ ꯇꯣꯉꯥꯟꯕ ꯗꯥꯕꯤ ꯈꯔ ꯇꯧꯔꯗꯨꯅ ꯅꯨꯃꯤꯠ 8ꯅꯤꯒꯤ ꯃꯇꯝ ꯊꯥꯗꯨꯅ ꯗꯥꯕꯤꯁꯤꯡ ꯑꯗꯨ ꯊꯕꯛꯇ ꯑꯣꯟꯊꯣꯔꯛꯇ꯭ꯔꯕꯗꯤ ꯃꯤꯌꯥꯝꯒ ꯂꯣꯏꯅꯅ ꯈꯣꯡꯖꯪ ꯆꯪꯁꯤꯟꯅꯕ ꯋꯥꯔꯦꯞ ꯂꯧꯔꯦ ꯍꯥꯏꯕꯒꯤ ꯄꯥꯎꯁꯨ ꯐꯣꯡꯕ ꯊꯦꯡꯅꯔꯦ꯫ ꯗꯦꯃꯣꯀ꯭ꯔꯦꯁꯤꯗ ꯃꯤꯈꯜ ꯄꯥꯡꯊꯣꯛꯇꯨꯅ ꯃꯤꯌꯥꯝꯒꯤ ꯃꯤꯍꯨꯠ ꯈꯜꯂꯤꯕ ꯑꯁꯤ ꯃꯤꯌꯥꯝꯒꯤ ꯃꯍꯨꯠ ꯁꯤꯟꯗꯨꯅ ꯂꯩꯉꯥꯛ ꯊꯧꯔꯝ ꯄꯥꯡꯊꯣꯛꯅꯕꯅꯤ꯫ ꯂꯩꯉꯥꯛ ꯄꯥꯏꯔꯤꯕꯁꯤꯡꯅ ꯋꯥꯔꯦꯞ ꯂꯧꯔꯒ ꯑꯦꯛꯖꯤꯀ꯭ꯌꯨꯇꯤꯚ ꯑꯣꯏꯔꯤꯕꯁꯤꯡꯅ ꯊꯕꯛ ꯑꯣꯏꯅ ꯄꯥꯡꯊꯣꯛꯀꯗꯕꯅꯤ꯫ ꯂꯩꯕꯥꯛ ꯃꯤꯌꯥꯝꯒꯤ ꯌꯥꯏꯐꯅꯕ ꯄꯨꯟꯁꯤ ꯑꯃꯁꯨꯡ ꯂꯟ ꯊꯨꯝ ꯉꯥꯛ ꯁꯦꯟꯅꯅꯕꯒꯤ ꯊꯧꯗꯥꯡꯁꯨ ꯂꯩꯉꯥꯛ ꯄꯨꯔꯤꯕꯁꯤꯡꯅ ꯂꯧꯒꯗꯕꯅꯤ꯫ ꯑꯣꯄꯣꯖꯤꯁꯟ ꯀꯥꯡꯕꯨꯅ ꯂꯩꯉꯥꯛ ꯊꯧꯔꯝꯒ ꯃꯔꯤ ꯂꯩꯅꯅ ꯋꯥꯔꯦꯞ ꯂꯧꯕ ꯉꯝꯗꯦ꯫ ꯂꯩꯉꯥꯛꯅ ꯇꯧꯔꯛꯄ ꯑꯔꯥꯟꯕ ꯊꯕꯛꯁꯤꯡ ꯈꯨꯠ ꯊꯤꯟꯗꯨꯅ ꯃꯤꯌꯥꯝꯗ ꯈꯪꯍꯟꯕꯗꯤ ꯉꯝꯃꯤ꯫ ꯑꯗꯨꯅ ꯍꯟꯗꯛ ꯖꯤꯔꯤꯕꯥꯝꯗ ꯊꯣꯛꯈꯤꯕ ꯇꯝꯊꯤꯔꯕ ꯊꯧꯗꯣꯛꯁꯤꯡ ꯑꯗꯨꯗ ꯄꯦꯟꯗ꯭ꯔꯗꯨꯅ ꯀꯣꯟꯁꯇꯤꯇ꯭ꯌꯨꯁꯟꯅ ꯃꯈꯣꯏꯗ ꯄꯤꯔꯤꯕ ꯊꯧꯗꯥꯡ ꯂꯩꯉꯥꯛ ꯄꯨꯔꯤꯕꯁꯤꯡꯅ ꯉꯥꯛꯄ ꯉꯝꯗ꯭ꯔꯦ꯫ ꯋꯥꯔꯦꯞ ꯂꯧꯗꯨꯅ ꯂꯩꯕ ꯃꯇꯝ ꯅꯠꯇꯦ ꯊꯕꯛ ꯑꯣꯏꯅ ꯄꯥꯡꯊꯣꯛꯄ ꯃꯇꯝ ꯊꯦꯡꯃꯜꯂꯦ ꯍꯥꯏꯗꯨꯅ ꯐꯝ ꯊꯥꯗꯣꯛꯎ ꯍꯥꯏꯕꯅꯆꯤꯡꯕ ꯈꯣꯜꯂꯥꯎ ꯂꯥꯛꯂꯤꯕꯅꯤ꯫ ꯇꯧꯕꯇꯕꯨ ꯍꯤꯡꯁꯥꯒꯤ ꯊꯧꯗꯣꯛꯁꯤꯡ ꯌꯥꯎꯅ ꯃꯤꯌꯥꯝꯒꯤ ꯈꯣꯜꯂꯥꯎ ꯂꯥꯛꯄ ꯑꯗꯨꯃꯛꯇꯤ ꯊꯣꯛꯍꯟꯅꯤꯡꯗꯕ ꯇꯧꯍꯟꯅꯤꯡꯗꯕ ꯊꯕꯛꯁꯤꯡꯅꯤ꯫ ꯏꯟꯗꯤꯌꯟ ꯀꯣꯟꯁꯇꯤꯇ꯭ꯌꯨꯁꯟꯒꯤ ꯃꯇꯨꯡ ꯏꯟꯅ MLAꯁꯤꯡ ꯑꯁꯤ ꯆꯍꯤ 5 ꯑꯣꯏꯅ ꯃꯤꯈꯜ ꯇꯧꯗꯨꯅ ꯈꯟꯕꯅꯤ꯫ ꯃꯈꯣꯏꯕꯨ ꯀꯅꯥꯒꯨꯝꯕ ꯈꯔꯅ ꯄꯦꯟꯗꯕꯗꯒꯤ ꯃꯇꯝ ꯁꯨꯗ꯭ꯔꯤꯉꯩꯗ ꯐꯝ ꯊꯥꯗꯣꯛꯀꯗꯕꯅꯤ ꯅꯠꯇ꯭ꯔꯒ ꯃꯈꯣꯏꯕꯨ ꯅꯨꯡꯁꯤꯕꯗꯒꯤ ꯐꯝ ꯊꯥꯗꯣꯛꯄ ꯌꯥꯔꯣꯏ ꯍꯥꯏꯕꯁꯤ ꯃꯈꯣꯏꯒꯤ ꯄ꯭ꯔꯤꯚꯤꯂꯦꯖ ꯁꯤꯡꯅꯕꯅꯤ꯫ ꯃꯔꯝꯗꯤ ꯃꯤꯌꯥꯝꯒꯤ ꯃꯤꯍꯨꯠ ꯑꯣꯏꯅ ꯈꯟꯈ꯭ꯔꯕ ꯑꯃꯕꯨ ꯃꯤꯌꯥꯝꯅ ꯄꯥꯝꯂꯛꯇ꯭ꯔꯦ ꯑꯅꯧꯕ ꯑꯃꯨꯛ ꯈꯜꯂꯁꯤ ꯍꯥꯏꯕꯗꯤ ꯔꯥꯏꯠ ꯇꯨ ꯔꯤꯀꯣꯜ ꯍꯥꯏꯕꯗꯨ ꯏꯟꯗꯤꯌꯥꯒꯤ ꯀꯣꯟꯁꯇꯤꯇ꯭ꯌꯨꯁꯟꯗ ꯌꯥꯎꯗꯦ꯫ ꯑꯗꯨꯅ ꯃꯁꯥꯅ ꯐꯝ ꯊꯥꯗꯣꯛꯅꯤꯡꯗ꯭ꯔꯒ ꯅꯝꯗꯅ ꯊꯥꯗꯣꯛꯅꯅꯕ ꯍꯥꯏꯕ ꯅꯠꯇ꯭ꯔꯒ ꯐꯝ ꯊꯥꯗꯣꯛꯆꯔꯒꯦ ꯍꯥꯏꯕꯁꯨꯊꯥꯗꯣꯛꯄ ꯌꯥꯔꯣꯏ ꯍꯥꯏꯕꯁꯤ MLA ꯑꯗꯨꯕꯨ ꯀꯤꯍꯟꯕꯅꯤ ꯍꯥꯏꯅ ꯂꯧꯕ ꯌꯥꯏ꯫ ꯑꯗꯨꯕꯨ ꯐꯝ ꯊꯥꯗꯣꯛꯀꯗꯕꯅꯤ ꯍꯥꯏꯅ ꯃꯤꯌꯥꯝꯒꯤ ꯈꯣꯜꯂꯥꯎ ꯂꯥꯛꯂꯤꯕ ꯑꯁꯤ ꯄꯦꯟꯗꯕꯗꯒꯤꯅꯤ꯫ ꯃꯈꯣꯏꯗ ꯃꯤꯌꯥꯝꯅ ꯁꯤꯟꯅꯈꯤꯕ ꯊꯧꯗꯥꯡ ꯄꯥꯡꯕ ꯉꯝꯂꯛꯇꯕꯗꯒꯤꯅꯤ꯫ ꯑꯗꯨꯅ ꯅꯥꯀꯜ ꯑꯃꯔꯣꯝꯗ ꯐꯝ ꯊꯥꯗꯣꯛꯄ ꯌꯥꯈꯤꯔꯣꯏ ꯍꯥꯏꯔꯤꯕ ꯑꯁꯤꯁꯨ ꯃꯈꯣꯏꯕꯨ ꯅꯨꯡꯁꯤꯕ ꯃꯤ ꯂꯩꯕꯒꯤꯅꯤ꯫ ꯃꯈꯣꯏꯅ ꯇꯧꯔꯤꯕꯁꯤꯡ ꯑꯗꯨ ꯌꯥꯅꯤꯡꯕꯗꯒꯤꯅꯤ꯫ ꯑꯣꯏꯔꯛꯂꯤꯕ ꯀꯌꯥ ꯑꯁꯤ ꯌꯦꯡꯂꯒ ꯀꯅꯥꯅ ꯃꯔꯩꯕꯥꯛ ꯅꯨꯡꯁꯤꯕꯅꯣ ꯀꯅꯥꯅ ꯇꯧꯁꯤꯟꯅꯕꯅꯣ ꯍꯥꯏꯕꯗꯨ ꯍꯦꯟꯅ ꯃꯌꯦꯛ ꯁꯦꯡꯂꯛꯄꯒꯨꯝ ꯇꯧꯔꯦ꯫ MLAꯁꯤꯡꯒꯤꯗꯃꯛꯇꯗꯤ ꯑꯦꯁꯦꯝꯕ꯭ꯂꯤ ꯍꯥꯏꯕꯁꯤ ꯈ꯭ꯋꯥꯏꯗꯒꯤ ꯃꯔꯨꯑꯣꯏꯕ ꯑꯃꯗꯤ ꯁꯛꯇꯤ ꯂꯩꯕ ꯈꯨꯠꯂꯥꯏ ꯃꯈꯜ ꯑꯃꯅꯤ꯫ ꯃꯈꯣꯏꯅ ꯐꯝ ꯊꯥꯗꯣꯛꯀꯦꯕꯨ ꯍꯥꯏꯔꯣ ꯁꯦꯟꯇꯔꯗ ꯃꯈꯣꯏꯒꯤ ꯑꯅꯤꯡꯕ ꯑꯄꯥꯝꯕ ꯐꯣꯡꯗꯣꯛꯀꯦ ꯍꯥꯏꯕꯕꯨ ꯑꯣꯏꯔꯣ ꯁ꯭ꯇꯦꯠ ꯑꯦꯁꯦꯝꯕ꯭ꯂꯤꯗ ꯇꯔꯥ ꯊꯣꯛꯅ ꯈꯟꯅ ꯅꯩꯅꯔꯒ ꯋꯥꯔꯦꯞ ꯑꯣꯏꯅ ꯂꯧꯍꯧꯒꯗꯕꯅꯤ꯫ ꯆꯍꯤ 2 ꯐꯥꯖꯤꯜꯂꯛꯀꯗꯧꯔꯤꯕ ꯀꯥꯡꯂꯨꯞ ꯅꯥꯏꯅ ꯍꯥꯟꯅ ꯁꯨꯅꯕꯒꯤ ꯊꯧꯗꯣꯛꯁꯤꯡ ꯑꯁꯤꯒ ꯃꯔꯤ ꯂꯩꯅꯅ ꯁ꯭ꯇꯦꯠ ꯑꯦꯁꯦꯝꯕ꯭ꯂꯤꯗ ꯄꯨꯊꯣꯛꯇꯨꯅ ꯈꯟꯅ ꯅꯩꯅꯕ ꯋꯥꯌꯦꯠ ꯄꯤꯅꯗꯨꯅ ꯃꯥꯒꯤ ꯑꯣꯏꯕ ꯋꯥꯈꯜꯂꯣꯟ ꯄꯨꯊꯣꯛꯇꯨꯅ ꯑꯆꯨꯝꯕ ꯋꯥꯔꯦꯞ ꯂꯧꯐꯝ ꯊꯣꯛꯄꯅꯤ꯫ ꯇꯉꯥꯏ ꯐꯗ꯭ꯔꯕꯗꯤ ꯑꯈꯟꯅꯕ ꯃꯤꯐꯝ ꯐꯥꯎꯕ ꯄꯥꯡꯊꯣꯛꯇꯨꯅ ꯈꯟꯅꯐꯝ ꯊꯣꯛꯏ꯫ ꯃꯁꯤꯗ ꯉꯥꯡꯅ ꯁꯛꯅꯈꯤꯕ ꯌꯥꯎꯅ ꯂꯧꯈꯤꯕ ꯋꯥꯔꯦꯞ ꯑꯗꯨꯗꯤ ꯄꯨꯋꯥꯔꯤꯗ ꯂꯦꯡꯗꯅ ꯂꯩꯍꯧꯔꯒꯗꯕꯅꯤ꯫ ꯑꯇꯩ ꯃꯐꯝꯗ ꯂꯧꯕ ꯋꯥꯔꯦꯞꯁꯤꯡꯗꯤ ꯊꯣꯏꯗꯣꯛꯅ ꯃꯔꯨ ꯑꯣꯏꯗꯦ ꯃꯇꯝ ꯀꯨꯏꯔꯒ ꯀꯥꯎꯈꯤꯕꯁꯨ ꯌꯥꯏ꯫ ꯑꯦꯁꯦꯝꯕ꯭ꯂꯤꯗ ꯂꯧꯕ ꯋꯥꯔꯦꯞ ꯄꯨꯔꯒ ꯗꯦꯜꯂꯤꯗ ꯆꯠꯇꯨꯅ ꯁꯦꯟꯇꯔꯒꯤ ꯂꯨꯆꯤꯡꯕꯁꯤꯡꯒ ꯐꯤ ꯇꯥꯈꯠꯅꯔꯨꯕ ꯐꯥꯎꯕ ꯌꯥꯏ꯫ ꯑꯦꯁꯦꯝꯕ꯭ꯂꯤꯒꯤ ꯋꯥꯔꯦꯞ ꯁꯦꯟꯇꯔꯅ ꯏꯀꯥꯏ ꯈꯨꯝꯅꯗ꯭ꯔꯕꯗꯤ ꯃꯅꯤꯄꯨꯔ ꯃꯤꯌꯥꯝꯕꯨ ꯏꯀꯥꯏ ꯈꯨꯝꯅꯗꯕꯅꯤ ꯍꯥꯏꯅ ꯂꯧꯕꯁꯨ ꯌꯥꯏ꯫ ꯑꯗꯨꯕꯨ ꯁ꯭ꯇꯦꯠ ꯑꯁꯤꯒꯤ ꯑꯣꯏꯅꯗꯤ ꯉꯁꯤ ꯐꯥꯎꯕꯗ ꯋꯥꯊꯣꯛ ꯑꯁꯤꯒꯤ ꯃꯇꯥꯡꯗ ꯑꯦꯁꯦꯝꯕ꯭ꯂꯤꯗ ꯑꯈꯟꯅꯅ ꯄꯨꯊꯣꯛꯇꯨꯅ ꯈꯟꯅ ꯅꯩꯅꯈꯤꯕ ꯎꯗ꯭ꯔꯤ꯫ ꯃꯁꯤꯃꯛꯅ ꯂꯩꯉꯥꯛ ꯄꯨꯔꯤꯕꯁꯤꯡꯅ ꯋꯥꯊꯣꯛ ꯑꯁꯤ ꯂꯨꯝꯅ ꯂꯧꯗꯦ ꯍꯥꯏꯅ ꯃꯤꯌꯥꯝꯅ ꯂꯧꯏ꯫ ꯑꯄꯤꯛꯄ ꯑꯉꯥꯡ ꯌꯥꯎꯅ ꯃꯈꯨꯠ ꯆꯜꯂꯕꯁꯤꯡ ꯃꯤꯅꯨꯡꯁꯤ ꯌꯥꯎꯗꯅ ꯍꯜꯂꯛꯄ ꯑꯁꯤꯗ ꯃꯤꯌꯥꯝ ꯇꯨꯃꯤꯟꯅ ꯂꯩꯕ ꯉꯝꯂꯛꯇꯗꯨꯅ MLA ꯃꯤꯅꯤꯁꯇꯔꯁꯤꯡꯒꯤ ꯌꯨꯝꯗ ꯊꯣꯝꯖꯤꯟꯈꯤꯕꯅꯤ꯫ ꯑꯩꯈꯣꯏꯅ ꯅꯤꯡꯁꯤꯡꯕ ꯌꯥꯕꯗꯤ ꯕ꯭ꯔꯤꯇꯤꯁꯀ ꯁꯣꯛꯅꯕ ꯃꯅꯤꯄꯨꯔꯒꯤ ꯅꯤꯡꯇꯝ ꯂꯥꯟꯗ ꯊꯧꯅꯥ ꯐꯕ ꯃꯅꯤꯄꯨꯔꯤ ꯆꯥ ꯀꯌꯥ ꯊꯋꯥꯏꯅ ꯄꯣꯟꯊꯥ ꯄꯤꯈꯤ꯫ ꯃꯈꯣꯏꯒꯤ ꯃꯅꯨꯡꯗ ꯃꯤꯑꯣꯏ ꯈꯔꯗꯤ ꯉꯁꯤ ꯐꯥꯎꯕ ꯑꯩꯈꯣꯏꯅ ꯍꯦꯔꯣꯅꯤ ꯍꯥꯏꯅ ꯏꯔꯥꯠꯅꯔꯤ꯫ ꯂꯥꯟ ꯑꯗꯨꯗ ꯈꯨꯠꯇ ꯈꯨꯠꯂꯥꯏ ꯄꯥꯏꯗꯨꯅ ꯍꯛꯊꯦꯡꯅꯅ ꯂꯥꯟꯐꯝꯗ ꯁꯔꯨꯛ ꯌꯥꯈꯤꯗ꯭ꯔꯕꯁꯨ ꯇꯤꯀꯦꯟꯗ꯭ꯔꯖꯤꯠ ꯑꯃꯗꯤ ꯊꯪꯒꯥꯜ ꯖꯦꯅꯔꯦꯜꯕꯨ ꯍꯦꯔꯣꯅꯤ ꯍꯥꯏꯅ ꯑꯩꯈꯣꯏꯅ ꯏꯀꯥꯏ ꯈꯨꯝꯅꯔꯤ꯫ ꯃꯁꯤ ꯃꯈꯣꯏꯅ ꯂꯩꯕꯥꯛ ꯃꯤꯌꯥꯝꯒꯤ ꯃꯍꯨꯠ ꯁꯤꯟꯗꯨꯅ ꯅꯣꯛꯅ ꯊꯋꯥꯏ ꯊꯥꯕ ꯉꯝꯈꯤꯕ ꯑꯗꯨꯒꯤꯅꯤ꯫ ꯍꯧꯖꯤꯛ ꯊꯣꯛꯂꯤꯕ ꯊꯧꯗꯣꯛ ꯋꯥꯊꯣꯛꯁꯤꯡ ꯑꯁꯤꯁꯨ ꯄꯨꯋꯥꯔꯤꯒꯤ ꯇꯥꯡꯀꯛꯇ ꯀꯜꯂꯒ ꯆꯠꯈꯣ ꯍꯥꯏꯕ ꯌꯥꯔꯣꯏ꯫ ꯊꯣꯛꯂꯤꯕ ꯃꯤꯍꯥꯠ ꯃꯤꯄꯨꯟꯒꯤ ꯊꯧꯗꯣꯛ ꯋꯥꯊꯣꯛꯁꯤꯡ ꯑꯁꯤꯒꯤ ꯊꯧꯗꯥꯡ ꯃꯣꯔꯦꯜ ꯔꯦꯁꯄꯣꯟꯁꯤꯕꯤꯂꯤꯇꯤ ꯀꯅꯥꯅ ꯂꯧꯐꯝ ꯊꯣꯛꯏ ꯍꯥꯏꯕꯁꯤꯁꯨ ꯄꯨꯋꯥꯔꯤꯅ ꯁꯣꯏꯗꯅ ꯂꯦꯞꯂꯛꯀꯅꯤ꯫
मियामना खुद थिंदुना ताकदब नते महाभारत की वारीदा दुर्योधन की याथंगना कौरव सवादा दुशासनना द्रौपदी की फी मुनखी अदुबु मधुगी थौदांग पुवारी नदी नंगिनी हाइगिनी हाइना मित्तांग निंगथौ डिस्टरासदा शांति की दूत श्री कृष्णना हाइखिबदु धर्म की पौताक नते ज्ञान लौशिंग ताकपीबनी मियांगी म्यूटसिंग असिसु थौदोक वाथोक असिगी थौदांग मखोइना लौफम थोकप्रा थोकतब्रा हाइबसी मखोइ मशाना लेपचगदबनी मियांगी वारेपना लेपकदब नते अदुना एखोइगी मिहुत्सिंगना पुवारीदा मखोइना लौखिबा थौदांग अदु तुंगी मिरोलना मतौ करमना लेपकनी हाइबसिसु मखोइना लेपचगदबनी।